ꯉꯁꯤ DFO Chandel doctor N ꯃꯨꯅꯥꯜ ꯃꯩꯇꯩ ꯑꯃꯗꯤ ꯃꯍꯥꯛꯀꯤ ꯁ꯭ꯇꯥꯐꯁꯤꯡꯅ ꯃꯅꯤꯄꯨꯔꯤꯗ ꯍꯥꯡꯀꯣꯛ ꯍꯥꯏꯅ ꯈꯪꯅꯕ ꯑꯇꯥꯡꯕ ꯃꯈꯜꯒꯤ ꯑꯦꯁꯤꯌꯟ ꯋꯥꯇꯔ ꯃꯣꯅꯤꯇꯔ ꯂꯤꯖꯥꯔꯗ ꯑꯃ ꯑꯁꯨꯛꯄ ꯆꯨꯅꯒꯗꯕ ꯃꯐꯝ ꯑꯃꯗ ꯊꯥꯗꯣꯛꯈ꯭ꯔꯦ꯫ ꯃꯁꯤ ꯃꯍꯧꯁꯥꯗ ꯂꯩꯖꯔꯨꯅꯕ ꯊꯥꯗꯣꯛꯈꯤꯕ ꯍꯥꯡꯀꯣꯛ ꯑꯗꯨ ꯃꯤꯇꯣꯡ ꯈꯨꯜꯗ ꯂꯩꯕ ꯑꯦꯟꯗ꯭ꯔꯤꯌꯨ ꯃꯤꯌꯣꯜ ꯀꯧꯕ ꯃꯤꯑꯣꯏ ꯑꯃꯅ ꯃꯍꯥꯛꯀꯤ ꯈꯨꯜꯗ ꯁꯥꯗꯥꯟꯕꯁꯤꯡꯅ ꯐꯥꯅꯕ ꯍꯣꯠꯅꯔꯝꯕꯗꯒꯤ ꯀꯜꯂꯛꯄꯅꯤ꯫ ꯍꯥꯡꯀꯣꯛ ꯊꯥꯗꯣꯛꯄꯒ ꯃꯔꯤ ꯂꯩꯅꯅ ꯗꯥꯛꯇꯔ ꯑꯦꯟ ꯃꯨꯅꯥꯜꯅ ꯍꯥꯏꯈꯤꯕꯗ, ꯉꯁꯤ ꯆꯤꯡꯒꯤ ꯈꯨꯜꯗ ꯂꯩꯕ ꯑꯦꯟꯗ꯭ꯔꯤꯌꯨ ꯃꯣꯌꯣꯜꯅ ꯖꯤꯕ ꯑꯃ ꯀꯟꯕꯤꯗꯨꯅ ꯐꯣꯔꯦꯁꯠ ꯗꯤꯄꯥꯔꯠꯃꯦꯟꯠꯇ ꯁꯤꯟꯅꯔꯛꯄ ꯑꯁꯤꯗ ꯄꯨꯛꯅꯤꯡ ꯅꯨꯡꯁꯤꯕ ꯐꯥꯎꯏ꯫ ꯑꯁꯤꯃꯛ ꯄ꯭ꯔꯖꯥꯁꯤꯡꯗ ꯐꯣꯔꯦꯁꯠ ꯗꯤꯄꯥꯔꯠꯃꯦꯟꯠꯅ ꯂꯝꯂꯛꯀꯤ ꯁꯥ ꯎꯆꯦꯛꯁꯤꯡ ꯀꯟꯁꯤ ꯍꯥꯏꯅ ꯂꯥꯎꯖꯔꯛꯄꯒꯤ ꯃꯍꯩꯅꯤ ꯍꯥꯏꯅ ꯂꯧꯖꯩ꯫ ꯃꯨꯅꯥꯜꯅ ꯃꯈꯥ ꯇꯥꯅ ꯍꯥꯏꯈꯤꯕꯗ, ꯑꯦꯁꯤꯌꯟ ꯋꯥꯇꯔ ꯂꯤꯖꯥꯔꯗ ꯑꯁꯤ ꯃꯅꯤꯄꯨꯔ ꯌꯥꯎꯅ ꯅꯣꯔꯊ ꯏꯁꯠꯀꯤ ꯁ꯭ꯇꯦꯠꯁꯤꯡ ꯑꯃꯗꯤ ꯁꯥꯎꯊ ꯏꯁꯠ ꯑꯦꯁꯤꯌꯥꯒꯤ ꯃꯐꯝꯁꯤꯡꯗ ꯐꯪꯕ ꯑꯇꯥꯡꯕ ꯃꯈꯜꯒꯤ ꯖꯤꯕꯅꯤ꯫ ꯑꯦꯁꯤꯌꯟ ꯋꯥꯇꯔ ꯃꯣꯅꯤꯇꯔ ꯂꯤꯖꯥꯔꯗ ꯑꯁꯤ ꯄ꯭ꯔꯤꯊꯤꯕꯤꯗ ꯐꯪꯂꯤꯕ ꯍꯪꯀꯣꯛꯁꯤꯡꯒꯤ ꯃꯅꯨꯡꯗ ꯀꯣꯃꯣꯗꯣ ꯗ꯭ꯔꯦꯒꯟꯒꯤ ꯃꯊꯪꯗ ꯈ꯭ꯋꯥꯏꯗꯒꯤ ꯆꯥꯎꯕ ꯃꯈꯜ ꯑꯃꯅꯤ꯫ ꯍꯪꯀꯣꯛ ꯃꯈꯜ ꯑꯁꯤꯅ ꯄꯥꯠ, ꯇꯨꯔꯦꯜ ꯑꯃꯗꯤ ꯑꯆꯣꯠꯄ ꯃꯐꯝꯁꯤꯡꯗ ꯍꯪꯉꯣꯏ, ꯇꯤꯜꯀꯥꯡ ꯑꯃꯗꯤ ꯉꯥꯅꯆꯤꯡꯕ ꯆꯥꯗꯨꯅ ꯍꯤꯡꯕ ꯃꯔꯝꯅ ꯃꯍꯧꯁꯥꯒꯤ ꯈꯜ ꯉꯥꯛꯅ ꯊꯝꯕꯗ ꯑꯆꯧꯕ ꯊꯧꯗꯥꯡ ꯂꯧꯔꯤ꯫ ꯗꯥꯛꯇꯔ ꯃꯨꯅꯥꯜꯅ ꯃꯈꯥ ꯇꯥꯅ ꯍꯥꯏꯈꯤꯕꯗ, ꯑꯦꯁꯤꯌꯟ ꯋꯥꯇꯔ ꯃꯣꯅꯤꯇꯔ ꯂꯤꯖꯥꯔꯗ ꯑꯁꯤ ꯋꯥꯏꯜꯗꯂꯥꯏꯐ ꯄ꯭ꯔꯣꯇꯦꯛꯁꯟ ꯑꯦꯛꯠ ꯏꯪ 1972ꯒꯤ ꯃꯇꯨꯡ ꯏꯟꯅ ꯁꯦꯗꯨꯜ 1ꯗ ꯆꯟꯕ ꯖꯤꯕꯅꯤ꯫ ꯃꯔꯝ ꯑꯁꯤꯅ ꯍꯪꯀꯣꯛ ꯃꯈꯜ ꯑꯁꯤ ꯀꯅꯥꯒꯨꯝꯕꯅ ꯐꯥꯕ ꯅꯠꯇ꯭ꯔꯒ ꯍꯥꯠꯄꯗ ꯆꯍꯤ 3 ꯐꯥꯎꯕ ꯖꯦꯜꯗ ꯊꯝꯕ ꯅꯠꯇ꯭ꯔꯒ ꯂꯨꯄꯥ 25,000ꯗꯒꯤ ꯇꯥꯗꯅ ꯐꯥꯏꯟ ꯇꯧꯕ ꯅꯠꯇ꯭ꯔꯒ ꯑꯅꯤꯃꯛ ꯇꯧꯕ ꯌꯥꯏ꯫ ꯃꯔꯝ ꯑꯁꯤꯅ ꯗꯥꯛꯇꯔ ꯑꯦꯟ ꯃꯨꯅꯥꯜꯅ ꯆꯥꯟꯗꯦꯜꯒꯤ ꯄ꯭ꯔꯖꯥꯁꯤꯡꯅ ꯉꯁꯤ ꯑꯦꯟꯗ꯭ꯔꯤꯌꯨ ꯃꯣꯌꯣꯜꯅ ꯖꯤꯕ ꯑꯁꯤꯕꯨ ꯀꯟꯕꯤꯗꯨꯅ ꯐꯣꯔꯦꯁꯠ ꯗꯤꯄꯥꯔꯠꯃꯦꯟꯠꯇ ꯁꯤꯟꯅꯔꯛꯄ ꯑꯁꯤꯒꯨꯝ ꯑꯇꯣꯞꯄ ꯈꯨꯟꯖꯥꯁꯤꯡꯅꯁꯨ ꯈꯨꯜꯗ ꯁꯥꯗꯥꯟꯕꯁꯤꯡꯅ ꯁꯥ ꯐꯥꯕꯗ ꯑꯃꯗꯤ ꯌꯨꯝꯂꯛꯇ ꯁꯥ ꯎꯆꯦꯛꯁꯤꯡ ꯆꯪꯂꯛꯄꯗ ꯃꯈꯣꯏꯕꯨ ꯀꯟꯕꯤꯗꯨꯅ ꯃꯅꯥꯛ ꯅꯛꯄ ꯐꯣꯔꯦꯁꯠ ꯗꯤꯄꯥꯔꯠꯃꯦꯟꯠꯇ ꯁꯤꯟꯅꯕꯤꯌꯨ ꯑꯃꯗꯤ ꯑꯁꯪ ꯑꯃꯥꯟ ꯑꯃꯗꯤ ꯁꯥ ꯎꯆꯦꯛꯁꯤꯡꯅ ꯄꯤꯛ ꯊꯟꯕ ꯆꯥꯟꯗꯦꯜ ꯑꯣꯏꯍꯜꯂꯁꯤ ꯍꯥꯏꯅ ꯃꯦꯗꯤꯌꯥꯒꯤ ꯊꯣꯡꯗ ꯑꯄꯤꯜ ꯇꯧꯈꯤ꯫ ꯄ꯭ꯔꯤꯊꯤꯕꯤ ꯐꯪꯕ ꯃꯣꯅꯤꯇꯔ ꯂꯤꯖꯥꯔꯗꯁꯤꯡꯒꯤ ꯃꯅꯨꯡꯗ ꯀꯣꯃꯣꯗꯣ ꯗ꯭ꯔꯥꯒꯣꯟꯒꯤ ꯃꯊꯪꯗ ꯈ꯭ꯋꯥꯏꯗꯒꯤ ꯆꯥꯎꯕ ꯃꯈꯜꯒꯤ ꯑꯁꯨꯝꯕ ꯃꯣꯅꯤꯇꯔ ꯂꯤꯖꯥꯔꯗꯅꯤ꯫ ꯃꯁꯤ ꯃꯤꯇꯣꯡꯗꯒꯤ ꯑꯦꯟꯗ꯭ꯔꯤꯌꯨ ꯃꯣꯌꯦꯜ ꯀꯧꯕ ꯑꯩꯈꯣꯏ ꯅꯨꯡꯁꯤꯔꯕ ꯏꯆꯤꯟ ꯏꯅꯥꯎ ꯑꯃꯅ ꯄꯤꯔꯝꯕꯅꯤ꯫ ꯍꯥꯏꯔꯤꯕ ꯖꯤꯕ ꯑꯁꯤ ꯃꯔꯨꯑꯣꯏꯅ ꯑꯏꯪꯕ ꯂꯝ, ꯄꯥꯠ, ꯇꯨꯔꯦꯜꯅꯆꯤꯡꯕ ꯃꯐꯝꯗ ꯑꯩꯈꯣꯏ ꯉꯥ, ꯑꯗꯨꯒ ꯍꯪꯉꯣꯏ, ꯑꯗꯨꯒ ꯃꯈꯜ ꯃꯈꯥ ꯀꯌꯥ ꯀꯌꯥꯒꯤ ꯇꯤꯜ ꯀꯥꯡꯁꯤꯡ ꯆꯥꯗꯨꯅ ꯍꯤꯡꯕ ꯑꯗꯨꯒꯨꯝꯕ ꯖꯤꯕꯅꯤ꯫ ꯑꯗꯨꯅ ꯃꯁꯤꯁꯨ ꯑꯩꯈꯣꯏ ꯏꯀꯣꯁꯤꯁꯇꯦꯝꯁꯤꯕꯨ ꯑꯩꯈꯣꯏ ꯃꯦꯟꯇꯦꯟ ꯇꯧꯕꯗ ꯌꯥꯝꯅꯃꯛ ꯃꯔꯨꯑꯣꯏꯕ ꯖꯤꯕ ꯑꯃꯅꯤ꯫ ꯂꯩꯕꯤꯔꯤꯕ ꯗꯤꯐꯔꯦꯟ ꯚꯤꯂꯦꯖꯔꯁꯤꯡꯒꯤ ꯄ꯭ꯔꯖꯥꯁꯤꯡꯅ ꯑꯦꯟꯗ꯭ꯔꯌꯨ ꯃꯣꯌꯣꯜꯅ ꯑꯩꯈꯣꯏ ꯖꯤꯕꯁꯤꯕꯨ ꯀꯟꯕꯤꯔꯒ ꯁꯤꯟꯅꯔꯛꯄ ꯁꯨꯃꯥꯏꯅ ꯃꯈꯣꯏ ꯃꯈꯣꯏ ꯈꯨꯟꯗ ꯁꯥꯗꯥꯟꯕꯁꯤꯡꯅ ꯐꯥꯔꯛꯄ ꯑꯃꯗꯤ ꯌꯨꯝꯂꯛꯇ ꯆꯦꯟꯁꯤꯜꯂꯛꯄꯅꯆꯤꯡꯕ ꯖꯤꯕꯁꯤꯡꯁꯨ ꯐꯣꯔꯦꯁꯇ ꯁꯤꯟꯅꯕꯤꯌꯨ꯫ ꯑꯗꯨꯃꯥꯏꯅ ꯇꯧꯔꯒꯗꯤ ꯑꯩꯈꯣꯏ ꯆꯥꯟꯗꯦꯜꯗ ꯁꯨꯡꯁꯣꯏ ꯁꯣꯏꯗꯅ ꯐꯣꯔꯦꯁ ꯗꯤꯄꯥꯔꯠꯃꯦꯟꯅ ꯇꯧꯖꯔꯤꯕ ꯋꯥꯏꯜ ꯂꯥꯏꯐ ꯀꯟꯕꯒꯤ ꯈꯣꯡꯊꯥꯡꯁꯤꯡ ꯑꯁꯤ ꯃꯥꯏ ꯄꯥꯛꯑꯦꯅ ꯈꯟꯖꯒꯅꯤ꯫